ꯃꯌꯥꯝ, ꯑꯩꯈꯣꯏ ꯉꯁꯤꯗꯤ MU ꯔꯣꯝꯗ ꯂꯥꯛꯑꯦꯕꯀꯣ꯫ MU ꯔꯣꯝꯗ ꯑꯩꯈꯣꯏ ꯕꯣꯔꯥ ꯆꯥꯔꯨꯁꯦꯅ ꯂꯥꯛꯄꯅꯤ꯫ ꯊꯥꯏꯅ ꯑꯩꯈꯣꯏꯅ MUꯗ ꯇꯝꯃꯤꯉꯩꯗ ꯊꯣꯛꯂꯛꯑꯀꯥꯟꯗꯀꯣ, ꯈ꯭ꯋꯥꯏꯒꯤ ꯑꯅꯛꯄꯗ ꯀ꯭ꯌꯥꯝꯒꯩꯔꯣꯝꯗ, ꯀ꯭ꯌꯥꯝꯒꯩ ꯃꯌꯥꯏ ꯂꯩꯀꯥꯏꯗ ꯂꯩꯕ ꯃꯐꯝꯅꯤ꯫ ꯑꯗꯨ ꯃꯐꯝꯗꯨꯗ ꯕꯣꯔꯥ ꯈꯔ ꯆꯥꯈꯤꯕ, ꯑꯗꯨꯒꯤ ꯃꯦꯃꯣꯔꯤꯗꯨ ꯔꯤꯂꯤꯚ ꯇꯧꯕ ꯑꯣꯏꯅ ꯚꯤꯗꯤꯑꯣ ꯅꯝꯕ ꯑꯣꯏꯅ ꯂꯥꯛꯄꯅꯤ ꯃꯌꯥꯝꯀꯣ꯫ ꯑꯗꯣ ꯃꯐꯝꯁꯤꯗ ꯑꯩꯈꯣꯏ ꯍꯣꯔꯦꯟ ꯐꯪꯉꯤꯕ ꯄꯣꯠ ꯆꯩ ꯃꯌꯥꯝꯁꯦ ꯎꯠꯂꯛꯑꯒꯦ, ꯑꯗꯨꯒ ꯄꯩꯁꯥ ꯀꯌꯥꯃꯨꯛꯅ ꯆꯥꯕ ꯌꯥꯒꯦꯗꯣ ꯑꯗꯨ ꯍꯥꯏꯔꯛꯀꯦꯀꯣ ꯃꯌꯥꯝ꯫ ꯑꯩꯈꯣꯏꯗꯤ ꯁꯥꯇ꯭ꯔꯅꯤꯅ ꯄꯩꯁꯥꯁꯦ ꯀꯥ ꯍꯦꯟꯅ ꯊꯣꯛꯇꯕ ꯀꯥꯡꯕꯨ ꯃꯌꯥꯝꯗꯣ ꯑꯗꯨꯝ ꯁꯤꯗ ꯂꯥꯛꯑꯒ ꯑꯗꯨꯝ ꯆꯥꯕ ꯌꯥꯅꯤꯀꯣ꯫ ꯃꯌꯥꯝ, ꯉꯁꯤ ꯑꯩꯅ ꯂꯩꯔꯤꯕ ꯃꯐꯝ ꯑꯁꯤ ꯑꯩꯈꯣꯏꯒꯤ ꯀ꯭ꯌꯥꯝꯒꯩꯗꯅꯤꯀꯣ꯫ ꯀ꯭ꯌꯥꯝꯒꯩꯒꯤ ꯁꯤꯒꯤ ꯍꯣꯇꯦꯜꯁꯦ ꯈꯪꯕ ꯌꯦꯡꯕꯤꯌꯨ꯫ ꯍꯥꯏꯔꯤꯕ ꯍꯣꯇꯦꯜꯁꯦ ꯑꯩꯈꯣꯏ MUꯒꯤ ꯁꯥꯇ꯭ꯔꯁꯤꯡꯅꯗꯤ ꯌꯥꯝ ꯇꯣꯏꯅ ꯆꯪꯕ ꯃꯐꯝ ꯑꯣꯏꯗꯣꯏꯅꯤꯀꯣ ꯁꯤꯁꯦ꯫ ꯑꯩꯈꯣꯏꯒꯤ MUꯒꯤ ꯁꯥꯇ꯭ꯔꯁꯤꯡ ꯂꯥꯛꯑꯒ ꯑꯩꯈꯣꯏꯒꯤ ꯊꯥꯏꯅ ꯑꯩꯈꯣꯏꯅꯁꯨ MU ꯇꯝꯃꯤꯉꯩ ꯃꯇꯝꯗ ꯌꯥꯝ ꯇꯣꯏꯅ ꯆꯪꯖꯔꯝꯕ ꯍꯣꯇꯦꯜꯅꯤ꯫ ꯑꯗꯨꯕꯨ ꯏꯈꯪ ꯈꯪꯍꯧꯗꯅ ꯂꯝꯕꯤ ꯊꯣꯛꯑꯦꯅ ꯆꯪꯖꯔꯛꯄꯁꯤꯗ ꯌꯥꯝ ꯊꯤꯅ ꯍꯣꯡꯉꯝꯃꯦ ꯍꯣꯇꯦꯜꯁꯦ꯫ ꯑꯗꯨꯒ ꯍꯣꯇꯦꯜꯁꯤꯒꯤ ꯃꯅꯨꯡꯗ ꯀꯩ ꯀꯩ ꯐꯪꯒꯦꯗꯣ ꯌꯦꯡꯁꯤꯀꯣ꯫ ꯀ꯭ꯌꯥꯝꯒꯩꯒꯤ ꯃꯣꯏꯒꯤ ꯁꯤꯁꯦ ꯑꯩꯈꯣꯏꯅ ꯊꯥꯏꯅ ꯀꯣꯚꯤꯗ ꯇꯧꯔꯤꯉꯩ ꯃꯇꯝꯗ ꯑꯦꯀꯣꯃꯣꯗꯦꯁꯟ ꯇꯧꯔꯝꯕꯒꯤ ꯃꯐꯝꯅꯦ ꯍꯥꯏ꯫ ꯑꯗꯣ ꯍꯧꯖꯤꯛꯇꯤ, ꯑꯗꯨ ꯍꯧꯖꯤꯛ ꯀꯣꯚꯤꯗꯀꯤ ꯀꯦꯁꯦꯁ ꯌꯥꯝ ꯂꯩꯇ꯭ꯔꯕꯅꯤꯅ ꯊꯤꯡꯖꯤꯟꯈ꯭ꯔꯦ ꯍꯥꯏꯀꯣ꯫ ꯑꯗꯣ ꯁꯤ ꯀ꯭ꯌꯥꯝꯒꯩ ꯃꯌꯥꯏ ꯂꯩꯀꯥꯏꯗ ꯑꯣꯏꯗꯣꯏꯅꯤ ꯂꯩꯔꯤꯕ ꯃꯐꯝ ꯑꯁꯤ꯫ ꯁꯤꯗ ꯑꯩꯈꯣꯏꯒꯤ ꯁꯤ ꯐꯥꯔꯃꯥꯁꯤ ꯑꯃ ꯂꯩꯒꯅꯤꯀꯣ꯫ ꯍꯦꯛ ꯂꯥꯛꯀꯥꯟꯗ ꯑꯩꯈꯣꯏꯒꯤ ꯃꯦꯟ ꯔꯣꯗꯇꯒꯤ ꯏꯟꯗꯣ ꯃ꯭ꯌꯥꯟꯃꯥꯔ ꯔꯣꯗꯇ ꯍꯦꯟꯖꯜꯂꯛꯑꯒ ꯀ꯭ꯌꯥꯝꯒꯩ ꯃꯌꯥꯏ ꯂꯩꯀꯥꯏ ꯂꯥꯛꯄ ꯂꯝꯕꯤꯗꯨꯗꯅꯤ꯫ ꯂꯣꯀꯦꯁꯟꯗꯩ ꯀꯩꯗꯩ ꯑꯩ ꯍꯥꯞꯆꯔꯝꯒꯦ꯫ ꯑꯗꯨꯒ ꯏꯅꯦꯅ ꯍꯧꯖꯤꯛ ꯇꯧꯔꯤꯕ ꯃꯐꯝꯁꯦ, ꯑꯩ ꯐꯝꯐꯝꯕꯨꯗꯤ ꯌꯥꯝ ꯂꯩꯇꯦ, ꯑꯗꯨ ꯑꯣꯏꯇꯥꯔꯒꯁꯨ ꯀꯩ ꯀꯩ ꯃꯊꯦꯜ ꯇꯧꯒꯦꯗꯣ ꯌꯦꯡꯉꯨꯁꯦ꯫ ꯑꯩꯀꯣ, ꯏꯅꯦꯁꯦ ꯀꯩ ꯊꯥꯗꯩꯅꯣ ꯌꯦꯡꯁꯦ꯫ ꯏꯅꯦ, ꯕꯣꯔꯥꯔꯣ ꯊꯥꯗꯩꯁꯦ? ꯕꯣꯔꯥꯅꯤ, ꯕꯣꯔꯥ꯫ ꯀꯩ ꯕꯣꯔꯥ ꯑꯣꯏꯗꯣꯏꯅꯣ? ꯃꯔꯣꯏ ꯕꯣꯔꯥꯔꯣ? ꯃꯔꯣꯏꯒ ꯃꯪꯒꯟꯒ꯫ ꯃꯔꯣꯏꯅꯦ, ꯃꯪꯒꯟꯅꯦ꯫ ꯑꯇꯩ ꯀꯩ ꯀꯩ ꯃꯊꯦꯜ ꯂꯩꯒꯦ? ꯉꯥꯛꯇꯪꯗꯤ ꯀꯩꯅꯣ ꯇꯧꯔꯦ꯫ ꯑꯣ, ꯑꯇꯩ ꯐ꯭ꯔꯥꯏ ꯔꯥꯏꯁ ꯂꯩꯔꯦ, ꯑꯗꯒꯤ ꯐ꯭ꯔꯥꯏ ꯔꯥꯏꯁ ꯂꯩꯔꯦꯀꯣ꯫ ꯍꯧꯖꯤꯛ ꯑꯩꯈꯣꯏꯅ ꯆꯥꯒꯦ ꯇꯧꯕ ꯐ꯭ꯔꯥꯏ ꯔꯥꯏꯁꯅꯦꯀꯣ ꯃꯌꯥꯝꯗꯣ꯫ ꯑꯗꯩ ꯑꯂꯨ꯫ ꯑꯂꯨ꯫ ꯑꯂꯨ ꯑꯉꯧꯕꯅꯤꯀꯣ꯫ ꯀꯩ ꯀꯩꯅꯣ ꯑꯩꯈꯣꯏꯒꯤ ꯑꯗꯒꯤ ꯆꯧ꯫ ꯆꯧ ꯑꯃ ꯂꯩꯔꯦ꯫ ꯑꯁ, ꯌꯥꯝꯃꯦ ꯉꯧꯔꯤꯁꯦ꯫ ꯑꯗꯨꯝ ꯁꯤꯠꯄ꯭ꯔꯣ ꯅꯣꯡꯃꯩꯁꯤꯗ? ꯑꯗꯩ ꯃꯣꯃꯣ꯫ ꯃꯣꯃꯣ ꯂꯩꯔꯦ꯫ ꯏꯅꯦꯅ ꯁꯦꯝꯃꯤꯔꯥ ꯃꯣꯃꯣ? ꯑꯗꯒꯤ ꯁꯦ ꯀꯤꯂꯤ ꯆꯅꯥ, ꯃꯪꯒꯟ, ꯌꯦꯔꯨꯝ ꯑꯐꯨꯠꯄ, ꯃꯪꯒꯟ ꯂꯩꯔꯦ꯫ ꯑꯗꯩ ꯁꯤꯡꯖꯨ꯫ ꯌꯦꯔꯨꯝ ꯑꯐꯨꯠꯄ꯫ ꯌꯦꯔꯨꯝ ꯕꯣꯔꯥꯒꯨꯝꯕꯗꯤ ꯂꯩꯇꯕ꯭ꯔꯥ? ꯌꯥꯏ꯫ ꯁꯤꯡꯖꯨꯗꯤ ꯃꯤꯃꯤ ꯁꯤꯡꯖꯨꯒꯨꯝꯕꯗꯤ ꯂꯩꯇꯕ꯭ꯔꯥ? ꯃꯤꯃꯤ ꯁꯤꯡꯖꯨ ꯂꯩꯇꯦ꯫ ꯂꯩꯇꯦꯕꯀꯣ꯫ ꯆꯨꯝꯅꯒꯤ ꯅꯣꯔꯃꯦꯜ ꯁꯤꯡꯖꯨꯗꯅꯦꯕ꯫ ꯑꯃꯨꯛ ꯍꯥꯞꯄꯒꯗꯤ ꯍꯥꯎꯗꯧꯅꯤ꯫ ꯍꯥꯎꯗꯧꯅꯤ꯫ ꯑꯗꯣ ꯍꯥꯞꯄꯦ꯫ ꯕꯣꯔꯥꯁꯦ ꯑꯃꯨꯛ ꯑꯁ ꯃꯌꯥꯝ ꯍꯥꯎꯗꯧ ꯃꯥꯟꯗꯦ꯫ ꯑꯩꯈꯣꯏ ꯆꯥꯔꯝꯃꯤꯀꯣ, ꯑꯩꯒꯤ ꯏꯅꯥꯎꯄꯥꯒ ꯑꯩꯒꯤ ꯏꯃꯥꯟꯅꯕꯒꯅꯤ ꯃꯣꯏ ꯆꯥꯏꯁꯦ꯫ ꯃꯣꯏꯅ ꯍꯧꯖꯤꯛ ꯆꯥꯏꯁꯤꯅ ꯑꯩꯈꯣꯏꯒꯤ ꯍꯋꯥꯏ ꯃꯪꯒꯜ ꯑꯀꯦꯝꯕꯗꯣ, ꯑꯗꯨꯒ ꯐ꯭ꯔꯥꯏ ꯔꯥꯏꯁ ꯂꯩ꯫ ꯐ꯭ꯔꯥꯏ ꯔꯥꯏꯁ ꯀꯃꯥꯏꯅ ꯇꯧꯒꯦ? ꯌꯦꯟ ꯉꯥꯛꯇ ꯉꯥꯏꯔꯦ꯫ ꯌꯦꯟ ꯉꯥꯛꯇ ꯉꯥꯏꯔꯦ꯫ ꯇꯥꯎꯔꯦ꯫ ꯌꯦꯟ ꯀꯌꯥꯝ ꯌꯥꯎꯒꯦ? ꯑꯩꯗꯤ ꯂꯣꯏ ꯂꯣꯏ ꯈꯟꯅ ꯆꯥꯊꯣꯛꯈ꯭ꯔ ꯃꯥꯜꯂꯦ꯫ ꯑꯩꯈꯣꯏ ꯆꯥꯕ ꯑꯝꯇ ꯅꯪꯍꯧꯗꯧ ꯃꯥꯜꯂꯦꯀꯣ꯫ ꯏꯅꯦꯒꯤꯁꯦ ꯄꯨꯡ ꯀꯌꯥꯗꯒꯤ ꯀꯌꯥꯐꯥꯎꯛꯇꯤ ꯍꯥꯡꯉꯤꯅꯣ ꯁꯤꯁꯦ? ꯄꯨꯡ 9ꯗꯒꯤ ꯑꯌꯨꯛꯀꯤ ꯄꯨꯡ 9ꯗꯒꯤ ꯅꯨꯡꯗꯥꯡ ꯄꯨꯡ ꯀꯌꯥꯐꯥꯎ ꯍꯥꯡꯒꯦ? 10ꯐꯥꯎ ꯍꯥꯡꯉꯦ꯫ 10ꯐꯥꯎ ꯍꯥꯡꯉꯦꯕ꯫ ꯑꯁ, ꯌꯥꯝ ꯊꯦꯡꯉꯦ ꯑꯗꯨꯗꯤ꯫ ꯑꯗꯨꯅꯅꯦ ꯃꯌꯥꯝ ꯍꯧꯔꯤꯁꯦ ꯑꯩꯈꯣꯏ ꯁꯤꯗ ꯌꯦꯡꯉꯨ, ꯑꯩꯈꯣꯏ ꯍꯥꯞꯄꯕꯅꯦ ꯕꯣꯔꯥꯒꯁꯦ ꯌꯦꯡꯉꯨ ꯃꯌꯥꯝꯁꯦ꯫ ꯁꯤ ꯕꯣꯔꯥꯁꯦ꯫ ꯏꯅꯦꯁꯤ ꯃꯤꯡꯁꯦ ꯀꯩ ꯍꯥꯏꯕꯅꯣ? ꯒꯣꯝꯇꯤ꯫ ꯒꯣꯝꯇꯤ, ꯏꯅꯦ ꯒꯣꯝꯇꯤꯒꯤ ꯑꯩꯈꯣꯏꯒꯤ ꯃꯐꯝꯁꯦ, ꯃꯐꯝ ꯇꯥꯛꯑꯣ ꯍꯥꯏꯇꯥꯔꯗꯤ ꯀꯃꯥꯏꯅ ꯇꯥꯛ? ꯀꯤꯌꯥꯝꯒꯩ ꯃꯌꯥꯏ ꯂꯩꯀꯥꯏ ꯍꯣꯁꯄꯤꯇꯥꯜ ꯁꯥꯕꯒꯤ ꯃꯃꯥꯡꯗ ꯑꯗꯨꯝ ꯍꯥꯏ ꯌꯥꯔꯦ꯫ ꯑꯣ, ꯀꯤꯌꯥꯝꯒꯩ ꯃꯌꯥꯏ ꯂꯩꯀꯥꯏ ꯍꯣꯁꯄꯤꯇꯥꯜ ꯁꯥꯕꯒꯤ ꯍꯦꯛ ꯃꯃꯥꯡꯗ꯫ ꯃꯃꯥꯡꯗ꯫ ꯑꯗꯨ ꯍꯦꯛ ꯃꯃꯥꯡꯗ ꯂꯩꯔꯝꯅꯦ꯫ ꯑꯁꯤ ꯂꯩꯁꯤꯅꯦ ꯍꯣꯁꯄꯤꯇꯥꯜ ꯍꯥꯏꯁꯦ, ꯉꯁꯥꯏ ꯀꯣꯚꯤꯗꯀꯤ꯫ ꯏꯅꯦ ꯕꯣꯔꯥꯗꯨꯗꯤ ꯌꯥꯝ ꯍꯥꯎꯗꯧ ꯃꯥꯜꯂꯦꯗ꯫ ꯍꯥꯄꯛꯀꯦ꯫ ꯉꯝꯃꯔꯣꯏꯗ꯭ꯔꯥ? ꯍꯥ? ꯉꯝꯃꯔꯣꯏꯗ꯭ꯔꯥ? ꯕꯣꯔꯥ ꯉꯥꯏꯔꯤꯅꯦ꯫ ꯌꯥꯝ ꯍꯥꯎꯒꯗ꯭ꯔꯥ ꯌꯦꯡꯁꯤ꯫ ꯁꯤꯗꯅ ꯕꯣꯔꯥ ꯂꯩꯔꯦ꯫ ꯃꯌꯥꯝꯁꯤꯅ ꯑꯩꯈꯣꯏ ꯃꯔꯣꯏ ꯃꯄꯥꯡ ꯂꯩꯔꯦꯀꯣ, ꯑꯗꯨꯒ ꯃꯊꯛꯀꯤꯁꯤꯅ ꯑꯩꯈꯣꯏꯒꯤ ꯁꯤꯡꯖꯨꯅꯤ, ꯁꯤꯡꯖꯨꯒꯤ ꯃꯊꯦꯜ ꯂꯐꯨ ꯊꯔꯣꯅꯦ, ꯑꯗꯨꯒ ꯑꯩꯈꯣꯏꯒꯤ ꯃꯊꯦꯜ ꯃꯌꯥꯝ ꯌꯥꯎꯔꯦ, ꯃꯌꯥꯝ ꯌꯦꯡꯕꯤꯔꯣ꯫ ꯁꯣꯏꯕꯨꯝꯒ ꯂꯣꯏ ꯌꯥꯎꯋꯦ ꯃꯌꯥꯝꯗꯣ꯫ ꯁꯣꯏꯕꯨꯝꯒ ꯌꯥꯎꯋꯦ꯫ ꯁꯣꯏꯕꯨꯝ ꯌꯥꯎꯋꯦ, ꯍꯥꯎꯗꯧ ꯃꯥꯜꯂꯦ꯫ ꯑꯇꯩ ꯀꯩꯀꯩ ꯍꯥꯞꯀꯦ ꯏꯅꯦ ꯁꯤꯁꯦ? ꯁꯣꯏꯕꯨꯝꯒ ꯕꯣꯔꯤꯒ ꯑꯂꯨꯒ꯫ ꯁꯣꯏꯕꯨꯝꯅꯦ, ꯕꯣꯔꯤꯅꯦ, ꯑꯂꯨꯅꯦ꯫ ꯍꯋꯥꯏ ꯃꯪꯒꯜ ꯑꯀꯦꯝꯕꯁꯨ ꯂꯩꯔꯦ꯫ ꯆꯉꯥꯡꯒ ꯇꯧꯔ ꯆꯥꯕ ꯌꯥꯝ ꯍꯥꯎꯕꯅꯤꯀꯣ ꯁꯤꯁꯦ꯫ ꯆꯉꯥꯡꯒ꯫ ꯁꯤꯒꯤ ꯃꯊꯦꯜꯗꯤ ꯁꯨꯔꯦ ꯏꯅꯦꯒꯤꯁꯦ, ꯁꯤꯡꯖꯨꯁꯦ꯫ ꯑꯩꯈꯣꯏꯒꯤ ꯂꯐꯨ ꯊꯔꯣ ꯌꯥꯎꯔꯦꯀꯣ ꯁꯤꯗ ꯌꯥꯎꯔꯤꯁꯦ꯫ ꯀꯤꯂꯤ ꯆꯅꯥꯁꯨ ꯌꯥꯎ꯫ ꯁꯤꯗꯅ ꯁꯣꯝꯗꯅ ꯀꯤꯂꯤ ꯆꯅꯥ꯫ ꯑꯩꯈꯣꯏꯒꯤ ꯃꯇꯝ ꯑꯃꯒꯤ ꯑꯩꯈꯣꯏꯅ ꯑꯉꯥꯡ ꯑꯣꯏꯔꯤꯉꯩꯗ ꯌꯥꯝ ꯇꯣꯏꯅ ꯆꯥꯔꯛꯄ ꯄꯣꯠꯅꯤ ꯁꯤ꯫ ꯍꯧꯖꯤꯛꯄꯨꯗꯤ ꯑꯩꯈꯣꯏꯒꯤ ꯆꯧ, ꯆꯤꯀꯟ ꯆꯧꯗꯩ ꯀꯩꯗꯒꯤ ꯉꯥꯗꯣ ꯃꯍꯨꯠ ꯁꯤꯟꯈ꯭ꯔꯦꯗꯅ꯫ ꯑꯗꯨꯅ ꯃꯇꯝ ꯑꯃꯗ ꯌꯥꯝ ꯇꯣꯏꯅ ꯆꯥꯔꯛꯄ ꯀꯤꯂꯤ ꯆꯅꯥ ꯍꯥꯏꯗꯣ ꯁꯤ ꯂꯩꯔꯦ꯫ ꯑꯗꯨꯒ ꯁꯤꯅ ꯀꯤꯂꯤ ꯆꯅꯥꯒ ꯁꯤꯡꯖꯨꯒ ꯑꯗꯨꯝ ꯄꯥꯔꯁꯨ ꯌꯥꯔꯦ ꯃꯌꯥꯝꯒꯤ ꯆꯥꯅꯤꯡ ꯆꯥꯅꯤꯡꯕ ꯑꯩꯈꯣꯏꯒꯤ ꯇꯦꯁꯇꯨꯒꯤ ꯃꯇꯨꯡ ꯏꯟꯅ ꯑꯩꯈꯣꯏ ꯁꯤ ꯃꯐꯝꯁꯤꯗ ꯑꯗꯨꯝ ꯐꯪꯉꯦꯕꯀꯣ꯫ ꯁꯤ ꯃꯪꯒꯟ ꯑꯀꯦꯝꯕꯁꯨ ꯂꯩꯔꯦ, ꯑꯗꯣ ꯕꯣꯔꯥꯁꯨ ꯂꯩꯔꯦ, ꯀꯤꯂꯤ ꯆꯅꯥꯁꯨ ꯂꯩꯔꯦ, ꯁꯤꯡꯖꯨ ꯂꯩꯔꯦ꯫ ꯑꯗꯨꯒ ꯑꯇꯣꯞꯄ ꯑꯁꯣꯝ ꯅꯥꯀꯟꯗ ꯃꯣꯃꯣ ꯂꯩꯀꯣ, ꯃꯣꯃꯣꯗꯒꯤ ꯀꯩꯗꯒꯤ ꯑꯩꯈꯣꯏꯒꯤ ꯆꯧꯆꯧꯗꯒꯤ ꯂꯣꯏ ꯁꯨꯔꯦ ꯏꯅꯦꯒꯤꯁꯦ꯫ ꯃꯐꯝꯁꯦ ꯑꯩꯈꯣꯏ ꯉꯁꯥꯏ ꯍꯥꯏꯖꯈꯤꯕꯗꯨꯅꯤ, ꯀꯤꯌꯥꯝꯒꯩꯒꯤ ꯀꯤꯌꯥꯝꯒꯩ ꯃꯌꯥꯏ ꯂꯩꯀꯥꯏ꯫ ꯃꯌꯥꯏ ꯂꯩꯀꯥꯏ ꯍꯣꯁꯄꯤꯇꯥꯜ ꯍꯦꯛ ꯂꯩꯕꯗꯨꯒꯤ ꯃꯃꯥꯡꯗ꯫ ꯃꯃꯥꯡꯗ꯫ ꯃꯥꯌꯣꯛꯅꯔꯦ꯫ ꯑꯩꯈꯣꯏ ꯏꯃꯥꯟꯅꯕꯕꯨꯗꯤ ꯆꯥꯕ ꯍꯧꯈ꯭ꯔꯦ, ꯑꯩꯗꯤ ꯆꯥꯗ꯭ꯔꯤꯀꯣ ꯃꯌꯥꯝ꯫ ꯌꯦꯡꯉꯨ ꯃꯌꯥꯝ, ꯁꯤ ꯍꯥꯎꯗꯧ ꯃꯥꯟꯕ꯭ꯔꯥ ꯌꯦꯡꯕꯤꯌꯨ꯫ ꯑꯩꯈꯣꯏ ꯅꯨꯡꯗꯥꯡꯗꯒ ꯌꯦꯡꯀꯥꯟꯗ ꯌꯥꯝ ꯊꯤꯅ ꯆꯥꯅꯤꯡꯕ ꯕꯣꯔꯥꯗꯣ ꯑꯣꯏꯗꯣꯏꯅꯤꯀꯣ꯫ ꯃꯍꯥꯎ ꯑꯃ ꯇꯪꯉꯁꯦ ꯃꯌꯥꯝ ꯀꯣ꯫ ꯃꯌꯥꯝ ꯁꯤ ꯂꯩꯔꯦꯀꯣ, ꯕꯣꯔꯥꯒ ꯉꯁꯥꯏꯒꯤ ꯑꯩꯈꯣꯏ ꯍꯋꯥꯏ ꯃꯪꯒꯜ ꯕꯣꯔꯥꯁꯦ ꯍꯥꯎꯕ ꯌꯦꯡꯁꯤꯀꯣ꯫ ꯃꯌꯥꯝ ꯑꯣꯏꯒꯤꯁꯤꯗꯤ, ꯑꯣꯏꯒꯤ ꯋꯥꯐꯝꯁꯤꯗꯤ ꯊꯣꯛꯅꯔꯁꯤꯀꯣ꯫ ꯑꯩꯈꯣꯏ ꯂꯧꯊꯣꯛꯄ ꯌꯥꯗꯕꯒꯤꯅꯤ, ꯍꯣꯃꯣ ꯃꯥꯟꯕꯩꯅꯤ꯫ ꯑꯗꯨꯅ ꯍꯥꯎꯕ꯭ꯔꯥ ꯌꯦꯡꯉꯁꯦ꯫ ꯑꯩꯗꯤ ꯍꯥꯎꯏ ꯍꯥꯎꯇꯦ ꯍꯥꯏꯔ ꯃꯉꯣꯟꯗ ꯍꯪꯒꯦ꯫ ꯍꯥꯎꯕ꯭ꯔꯥ? ꯑꯩ ꯍꯥꯎꯋꯦ, ꯌꯥꯝ ꯊꯤ ꯍꯥꯎꯋꯦ꯫ ꯑꯩꯈꯣꯏꯒꯤ ꯅꯨꯡꯗꯥꯡ ꯋꯥꯏꯔꯝꯒꯤꯅꯦ, ꯕꯣꯔꯥꯒ ꯆꯉꯥꯡꯒ ꯍꯥꯏꯕꯗꯣ, ꯑꯩꯈꯣꯏꯒꯤ ꯅꯨꯡꯊꯤꯟ ꯋꯥꯏꯔꯝ ꯍꯥꯏꯇꯥꯔꯦ, ꯊꯕꯛꯀ ꯋꯥꯅ ꯆꯠꯂꯨꯔꯀꯥꯟꯗ ꯍꯜꯂꯛꯑꯀꯥꯟꯗ ꯕꯣꯔꯥ ꯑꯃꯁꯨꯡ ꯆꯉꯥꯡ ꯆꯥꯅꯕꯒꯤ ꯑꯩꯈꯣꯏꯒꯤ ꯁꯤꯗ ꯑꯗꯨꯝ ꯆꯪꯉꯒ ꯆꯥꯕ ꯌꯥꯔꯦ꯫ MU ꯔꯣꯝ ꯂꯥꯛꯇꯥꯔꯒꯗꯤꯀꯣ꯫ ꯑꯗꯨ MU ꯁꯥꯇ꯭ꯔ ꯑꯣꯏꯔꯤꯉꯩꯗꯗꯤ ꯑꯩꯈꯣꯏ ꯁꯤ ꯃꯐꯝꯁꯦ ꯌꯥꯝ ꯂꯥꯛꯑꯝꯕꯅꯤ, ꯑꯗꯨꯕꯨ ꯑꯇꯣꯞꯄ ꯍꯧꯖꯤꯛ MUꯗ ꯇꯝꯃꯤꯕ ꯁꯥꯇ꯭ꯔꯁꯤꯡꯅ ꯑꯗꯨꯝ ꯂꯥꯛꯑ ꯑꯗꯨꯝ ꯆꯥꯕꯤꯕ ꯌꯥꯅꯤ ꯁꯤ ꯃꯐꯝꯁꯦ꯫ ꯑꯗꯨꯒ ꯃꯌꯥꯝ, ꯑꯩꯈꯣꯏꯒꯤ ꯉꯁꯥꯏ ꯆꯥꯈꯤꯕ ꯃꯌꯥꯝ ꯀꯣ, ꯑꯩꯈꯣꯏ ꯐ꯭ꯔꯥꯏꯗ ꯔꯥꯏꯁꯇꯒꯤ ꯀꯩꯗꯒꯤ ꯆꯥꯈꯤꯕ ꯃꯌꯥꯝꯗꯣ, ꯑꯗꯨꯒꯤ ꯐꯥꯏꯅꯦꯜ ꯑꯩꯈꯣꯏꯒꯤ ꯕꯤꯜꯁꯦ ꯀꯌꯥ ꯇꯥꯒꯦ ꯍꯥꯏꯕ ꯃꯇꯝꯗ ꯂꯨꯄꯥ 200 ꯈꯛ ꯇꯥꯏꯀꯣ ꯃꯌꯥꯝ꯫ ꯂꯨꯄꯥ 200ꯗꯅ ꯑꯩꯈꯣꯏ ꯆꯥꯔꯤꯕꯁꯦ ꯀꯥꯡꯍꯧ ꯆꯥꯔꯦ, ꯑꯗꯨ ꯐ꯭ꯔꯥꯏꯗ ꯔꯥꯏꯁ ꯆꯥꯔꯦ, ꯑꯗꯨꯒ ꯑꯥꯂꯨ ꯑꯉꯧꯕ ꯂꯣꯏ ꯆꯥꯔꯦꯀꯣ ꯁꯤ ꯃꯌꯥꯝꯁꯦ꯫ ꯑꯗꯨꯒ ꯂꯣꯏꯁꯤꯜꯂꯛꯄꯁꯤꯗꯤ ꯑꯩꯈꯣꯏꯒꯤ ꯃꯌꯥꯝꯒꯤꯗꯃꯛꯇ ꯑꯩꯅ ꯕꯣꯔꯥ ꯈꯔ ꯉꯧꯗꯨꯅ ꯃꯌꯥꯝꯒꯤꯗꯃꯛꯇ ꯊꯝꯖꯔꯤ꯫ ꯃꯌꯥꯝ ꯑꯁꯤ ꯑꯦꯟꯖꯣꯏ ꯇꯧꯕꯤꯌꯨ, ꯑꯗꯨꯒ ꯃꯊꯪꯒꯤ ꯚꯤꯗꯤꯑꯣꯗ ꯑꯃꯨꯛ ꯊꯦꯡꯅꯔꯁꯤ꯫ Thank you.